ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯊꯛꯇ ꯀꯨꯔꯕꯥꯅꯤ ꯇꯧꯕ ꯑꯁꯤ ꯐꯔꯖ ꯑꯣꯏꯔꯝꯃꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯒꯤꯗꯃꯛꯇ ꯃꯥꯜꯗꯥꯔ ꯑꯣꯏꯕ ꯖꯔꯨꯔꯤ ꯑꯣꯏꯔꯝꯗꯦ, ꯑꯃꯁꯨꯡ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯎꯝꯃꯠꯀꯤ ꯃꯥꯜꯗꯥꯔ, ꯄꯩꯁꯥ ꯄꯥꯏꯕ, ꯂꯟ ꯊꯨꯝ ꯂꯩꯕ ꯃꯤꯁꯤꯡꯒꯤ ꯃꯊꯛꯇ ꯅꯨꯄꯥ ꯑꯣꯏꯔꯕꯁꯨ ꯅꯨꯄꯤ ꯑꯣꯏꯔꯕꯁꯨ ꯀꯨꯔꯕꯥꯅꯤ ꯇꯧꯕ ꯋꯥꯖꯤꯕꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯨꯔꯕꯥꯅꯤꯒꯤ ꯅꯨꯃꯤꯠꯁꯤꯡꯗ ꯃꯤꯑꯣꯏꯕꯒꯤ ꯑꯃꯜ ꯑꯃ ꯐꯥꯎꯕ ꯑꯜꯂꯥꯍꯒꯤ ꯃꯅꯥꯛꯇ ꯀꯨꯔꯕꯥꯅꯤꯗꯒꯤ ꯍꯦꯟꯅ ꯀꯕꯨꯜ ꯇꯧꯕ, ꯂꯧꯕꯤꯕ ꯂꯩꯇꯦ꯫ ꯍꯥꯏꯔꯤꯕ ꯅꯨꯃꯤꯠꯁꯤꯡ ꯑꯁꯤꯗ ꯃꯁꯤꯒꯤ ꯑꯐꯕ ꯊꯕꯛ ꯑꯁꯤꯅ ꯑꯇꯣꯞꯄ ꯑꯐꯕ ꯊꯕꯛ ꯈꯨꯗꯤꯡꯃꯛꯇꯒꯤ ꯍꯦꯟꯅ ꯐꯩ, ꯑꯃꯁꯨꯡ ꯀꯨꯔꯕꯥꯅꯤꯒꯤ ꯏꯅ ꯂꯩꯃꯥꯏꯗ ꯇꯥꯗ꯭ꯔꯤꯉꯩꯒꯤ ꯃꯃꯥꯡ ꯃꯃꯥꯡꯗ ꯑꯜꯂꯥꯍꯒꯤ ꯃꯅꯥꯛꯇ ꯀꯕꯨꯜ ꯇꯧꯕꯤ꯫ ꯑꯗꯨꯅ ꯅꯈꯣꯏ ꯊꯃꯣꯏꯅ ꯄꯦꯟꯅ ꯍꯔꯥꯎ ꯍꯔꯥꯎꯅ ꯀꯨꯔꯕꯥꯅꯤ ꯇꯧ꯫ ꯑꯗꯨꯒꯨꯝꯕ ꯀꯨꯔꯕꯥꯅꯤ ꯑꯜꯂꯥꯍꯒꯤ ꯍꯨꯀꯨꯝꯅꯤ ꯈꯜꯂꯒ ꯍꯔꯥꯎ ꯍꯔꯥꯎꯅ ꯇꯧꯔꯤꯕ ꯃꯥꯗꯨ ꯗꯣꯖꯈꯇꯒꯤ ꯀꯟꯕꯤꯅꯕꯒꯤꯗꯃꯛ ꯄꯜ ꯑꯣꯏꯒꯅꯤ꯫ ꯑꯃꯁꯨꯡ ꯑꯗꯨꯒꯨꯝꯕ ꯃꯥꯜꯗꯥꯔ ꯅꯨꯄꯥ ꯑꯃꯁꯨꯡ ꯅꯨꯄꯤ ꯀꯨꯔꯕꯥꯅꯤ ꯇꯧꯕ ꯉꯝꯅ ꯉꯝꯅ ꯇꯧꯗꯕ ꯃꯍꯥꯛ ꯑꯗꯨ ꯌꯍꯨꯗꯤ ꯑꯣꯜꯂꯒ ꯁꯤꯒꯦꯔꯥ ꯅꯠꯇ꯭ꯔꯒ ꯅꯁꯔꯥꯅꯤ ꯑꯣꯜꯂꯒ ꯁꯤꯒꯦꯔꯥ ꯃꯥꯒꯤ ꯑꯄꯥꯝꯕꯅꯤ꯫ ꯑꯃꯁꯨꯡ ꯑꯁꯤꯒꯨꯝꯕ ꯃꯤ ꯑꯁꯤ ꯑꯩꯒꯤ ꯏꯗꯒꯥꯗ ꯂꯥꯛꯀꯅꯨ꯫ ꯀꯥꯟꯅꯕ: ꯍꯥꯏꯖꯈ꯭ꯔꯤꯕ ꯍꯗꯤꯁ ꯑꯁꯤꯗꯒꯤ ꯍꯨꯖꯨꯔ ꯁꯜꯂꯜꯂꯥꯍꯨ ꯑꯂꯩꯍꯤ ꯋꯁꯜꯂꯝꯅ ꯀꯨꯔꯕꯥꯅꯤ ꯇꯧꯕ ꯉꯝꯅ ꯉꯝꯅ ꯇꯧꯗꯕ ꯃꯤꯁꯤꯡꯒꯤ ꯃꯊꯛꯇ ꯀꯌꯥꯒꯤ ꯃꯇꯤꯛ ꯁꯥꯎꯕꯤꯔꯝꯃꯤ ꯍꯥꯏꯕꯗꯨ ꯈꯪꯕ ꯉꯝꯂꯦ꯫ ꯃꯤꯁꯛ ꯑꯗꯨꯁꯨ ꯀꯔꯝꯕ ꯃꯤꯁꯛꯄꯨ ꯑꯣꯏꯔꯤꯒꯕ ꯑꯗꯨꯒꯨꯝꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯁꯥꯎꯕꯕꯨ ꯈꯥꯡꯖꯤꯜꯂꯒ ꯀꯨꯔꯕꯥꯅꯤ ꯇꯧꯗ꯭ꯔꯤꯕ ꯑꯗꯨ? ꯍꯖꯔꯠ ꯖꯩꯗ ꯕꯤꯟ ꯑꯔꯀꯝ ꯔꯖꯤꯌꯜꯂꯥꯍꯨ ꯑꯟꯍꯨꯗꯒꯤ ꯔꯤꯋꯥꯌꯠꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯃꯤꯌꯥꯝꯅ, ꯁꯍꯥꯕꯥꯁꯤꯡꯅ ꯍꯪꯉꯤ, "ꯌꯥ ꯔꯁꯨꯂꯜꯂꯥꯍ, ꯀꯨꯔꯕꯥꯅꯤ ꯀꯔꯤꯅꯣ? ꯑꯃꯁꯨꯡ ꯑꯩꯈꯣꯏꯗ ꯀꯔꯤ ꯁꯋꯥꯕ ꯐꯪꯒꯅꯤ?" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯛꯏ, "ꯅꯈꯣꯏꯒꯤ ꯅꯄꯥ ꯏꯕꯨꯡ ꯍꯖꯔꯠ ꯏꯕ꯭ꯔꯥꯍꯤꯝ ꯑꯂꯩꯍꯤꯁꯁꯂꯥꯝꯒꯤ ꯁꯨꯟꯅꯠꯅꯤ ꯑꯃꯁꯨꯡ ꯅꯤꯡꯁꯤꯡ ꯈꯨꯗꯝꯅꯤ꯫ ꯑꯃꯁꯨꯡ ꯅꯈꯣꯏꯗ ꯀꯨꯔꯕꯥꯅꯤ ꯇꯧꯕꯁꯤꯡꯗ ꯀꯨꯔꯕꯥꯅꯤꯒꯤ ꯁꯥ ꯑꯗꯨꯒꯤ ꯃꯇꯨ ꯈꯨꯗꯤꯡꯃꯛꯀꯤ ꯃꯍꯨꯠꯇ ꯅꯦꯀꯤ ꯃꯍꯩ ꯑꯃꯃꯝ ꯐꯪꯒꯅꯤ꯫" ꯁꯨꯕꯍꯥꯅꯜꯂꯥꯍ, ꯀꯌꯥꯗ ꯆꯥꯎꯈ꯭ꯔꯕ ꯁꯋꯥꯕꯅꯣ! ꯌꯦꯡꯉꯨ, ꯍꯥꯃꯦꯡ, ꯌꯥꯎ, ꯎꯠ, ꯁꯟ, ꯏꯔꯣꯏꯁꯤꯡꯒꯤ ꯀꯨꯔꯕꯥꯅꯤ ꯇꯧꯕ ꯌꯥꯏ꯫ ꯃꯈꯣꯏꯒꯤ ꯃꯁꯥꯗ ꯃꯁꯝ ꯃꯇꯨ ꯀꯌꯥꯝ ꯍꯧꯔꯝꯒꯅꯤ, ꯃꯁꯤꯡ ꯊꯤꯕ ꯐꯥꯎꯕ ꯉꯝꯂꯣꯏ꯫ ꯑꯗꯨꯒ ꯑꯃꯨꯛ ꯅꯦꯀꯤ ꯑꯃꯗ ꯅꯦꯀꯤ 10 ꯑꯃꯨꯛꯀ ꯍꯦꯟꯅ ꯐꯪꯍꯟꯕꯤꯒꯗꯧꯔꯤꯕꯅꯤ꯫ ꯑꯗꯨ ꯑꯣꯏꯔꯕꯗꯤ ꯀꯨꯔꯕꯥꯅꯤ ꯇꯧꯕꯅ ꯅꯦꯀꯤ ꯃꯁꯤꯡ ꯊꯤꯉꯝꯗꯕ ꯃꯈꯩ ꯐꯪꯉꯤ꯫ ꯑꯗꯨꯒꯨꯝꯕ ꯅꯦꯛꯀꯤ ꯁꯤꯔꯕꯒꯤ ꯃꯇꯨꯡꯗ ꯗꯔꯀꯥꯔ ꯑꯣꯏꯔꯛꯂꯒꯗꯕ꯫ ꯍꯣ ꯃꯨꯁꯜꯃꯥꯟꯁꯤꯡ, ꯑꯩꯈꯣꯏꯒꯤ ꯅꯨꯡꯁꯤꯕ ꯅꯕꯤ ꯁꯜꯂꯜꯂꯥꯍꯨ ꯑꯂꯩꯍꯤ ꯋꯁꯜꯂꯝꯅ ꯑꯩꯈꯣꯏꯕꯨ ꯅꯨꯡꯁꯤꯕꯤꯔꯝꯕꯒꯤ ꯆꯥꯡ ꯌꯦꯡꯕꯤꯌꯨ꯫ ꯃꯍꯥꯛꯅ ꯀꯔꯤꯁꯨ ꯂꯩꯇꯕ ꯑꯩꯈꯣꯏꯒꯤ ꯃꯥꯏꯀꯩꯗꯒꯤꯁꯨ ꯌꯥꯎ ꯑꯃ ꯀꯨꯔꯕꯥꯅꯤ ꯇꯧꯕꯤꯔꯝꯃꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯔꯨꯞ ꯍꯖꯔꯠ ꯇꯜꯍꯥ ꯔꯖꯤꯌꯜꯂꯥꯍꯨ ꯑꯟꯍꯨꯅ ꯍꯥꯏ, ꯃꯇꯥꯡ ꯑꯃꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯁꯥꯒꯤ ꯃꯥꯏꯀꯩꯗꯒꯤ ꯌꯥꯎ ꯑꯃ ꯀꯨꯔꯕꯥꯅꯤ ꯇꯧꯔꯝꯃꯤ ꯑꯃꯁꯨꯡ ꯑꯅꯤꯁꯨꯕ ꯌꯥꯎ ꯑꯃꯕꯨ ꯂꯦꯟꯕ ꯃꯇꯝꯗ ꯍꯥꯏꯕꯤꯔꯝꯃꯤ, "ꯃꯁꯤꯒꯤ ꯁꯋꯥꯕ ꯃꯈꯣꯏꯒꯤꯗꯃꯛꯇꯅꯤ, ꯑꯗꯨꯒꯨꯝꯕ ꯑꯩꯉꯣꯟꯗ ꯏꯃꯥꯟ ꯄꯨꯔꯛꯂꯤꯕ ꯑꯃꯁꯨꯡ ꯑꯩꯕꯨ ꯑꯜꯂꯥꯍꯒꯤ ꯑꯁꯦꯡꯕ ꯔꯁꯨꯜꯅꯤ ꯍꯥꯏꯕꯗ ꯊꯥꯖꯔꯤꯕ ꯌꯥꯔꯤꯕ꯫" ꯁꯨꯕꯍꯥꯅꯜꯂꯥꯍ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯣꯜꯂꯕ ꯑꯩꯈꯣꯏꯕꯨ ꯀꯨꯔꯕꯥꯅꯤꯗꯁꯨ ꯅꯤꯡꯁꯤꯡꯕꯤꯔꯝꯃꯤ ꯑꯃꯁꯨꯡ ꯑꯩꯈꯣꯏꯒꯤ ꯃꯥꯏꯀꯩꯗꯒꯤꯁꯨ ꯀꯨꯔꯕꯥꯅꯤ ꯇꯧꯕꯤꯔꯝꯃꯤ꯫ ꯀꯔꯤꯒꯨꯝꯕ ꯑꯩꯈꯣꯏꯁꯨ ꯍꯥꯃꯦꯡ ꯑꯃꯇꯪ ꯅꯠꯇ꯭ꯔꯒ ꯁꯥ ꯑꯆꯧꯕꯗ ꯁꯔꯨꯛ ꯑꯃꯇꯪ ꯑꯣꯏꯔꯕꯁꯨ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯥꯏꯀꯩꯗꯒꯤ ꯌꯥꯎꯕꯤꯔꯕꯗꯤ ꯀꯌꯥꯗ ꯂꯥꯏꯕꯛ ꯐꯒꯅꯤ꯫ ꯀꯨꯔꯕꯥꯅꯤꯒꯤ ꯃꯇꯤꯛ ꯃꯒꯨꯟ ꯑꯃꯗꯤ ꯇꯉꯥꯏ ꯐꯗꯕ꯫ ꯀꯨꯔꯕꯥꯅꯤꯒꯤ ꯃꯔꯝꯗ ꯍꯗꯤꯁꯁꯤꯡꯗ ꯌꯥꯝꯅ ꯆꯥꯎꯕ ꯃꯇꯤꯛ ꯃꯒꯨꯟꯁꯤꯡ ꯂꯥꯛꯏ꯫ ꯃꯑꯣꯡ ꯑꯃꯗꯤ ꯍꯗꯤꯁꯇ ꯂꯥꯛꯏ, ꯍꯖꯔꯠ ꯖꯩꯗ ꯕꯤꯟ ꯑꯔꯀꯝ ꯔꯖꯤꯌꯜꯂꯥꯍꯨ ꯑꯟꯍꯨꯅ ꯄꯥꯎꯗꯝꯂꯤ ꯃꯗꯨꯗꯤ ꯁꯍꯥꯕꯥ ꯈꯔꯅ ꯍꯨꯖꯨꯔ ꯁꯜꯂꯜꯂꯥꯍꯨ ꯑꯂꯩꯍꯤ ꯋꯁꯜꯂꯝꯗ ꯍꯪꯒꯠꯆꯔꯝꯃꯤ, "ꯌꯥ ꯔꯁꯨꯂꯜꯂꯥꯍ, ꯀꯨꯔꯕꯥꯅꯤꯒꯤ ꯑꯁꯦꯡꯕ ꯁꯛꯇꯝ ꯑꯃꯗꯤ ꯍꯧꯔꯛꯐꯝ ꯀꯔꯤꯅꯣ?" ꯄꯥꯎꯈꯨꯝꯕꯤꯔꯛꯂꯝꯃꯤ, "ꯀꯨꯔꯕꯥꯅꯤ ꯑꯁꯤ ꯅꯈꯣꯏꯒꯤ ꯅꯕꯨꯙꯧ ꯏꯕ꯭ꯔꯥꯍꯤꯝ ꯑꯂꯩꯍꯤ ꯁꯂꯥꯝꯒꯤ ꯁꯨꯟꯅꯠꯅꯤ꯫ ꯍꯥꯏꯕꯗꯤ ꯈ꯭ꯋꯥꯏ ꯄꯨꯝꯅꯃꯛꯇꯒꯤ ꯏꯍꯥꯟ ꯍꯥꯟꯅ ꯑꯜꯂꯥꯍ ꯃꯄꯨ ꯃꯍꯥꯛꯅ ꯃꯍꯥꯛꯉꯣꯟꯗ ꯀꯨꯔꯕꯥꯅꯤꯒꯤ ꯌꯥꯊꯪ ꯄꯤꯈꯤꯔꯝꯃꯤ ꯑꯃꯗꯤ ꯍꯖꯔꯠ ꯏꯕ꯭ꯔꯥꯍꯤꯝ ꯑꯂꯩꯍꯤ ꯁꯂꯥꯝꯅꯁꯨ ꯃꯗꯨꯗ ꯊꯕꯛ ꯑꯣꯏꯅ ꯄꯥꯡꯊꯣꯛꯈꯤꯔꯝꯃꯤ꯫ ꯂꯣꯏꯅꯅ ꯑꯩꯍꯥꯛ ꯑꯃꯁꯨꯡ ꯑꯩꯍꯥꯛꯀꯤ ꯎꯝꯃꯠ ꯄꯨꯝꯅꯃꯛꯀꯤ ꯃꯊꯛꯇꯁꯨ ꯁꯨꯟꯅꯠ ꯑꯁꯤꯗ ꯑꯃꯜ ꯇꯧꯅꯕꯒꯤꯗꯃꯛ ꯌꯥꯊꯪ ꯄꯤꯕꯤꯔꯛꯈ꯭ꯔꯕꯅꯤ꯫" ꯃꯈꯥ ꯇꯥꯅ ꯁꯍꯥꯕꯥꯁꯤꯡꯅ ꯍꯪꯒꯠꯆꯈꯤ, "ꯌꯥ ꯔꯁꯨꯂꯜꯂꯥꯍ, ꯑꯩꯈꯣꯏꯒꯤꯗꯃꯛꯇ ꯀꯨꯔꯕꯥꯅꯤ ꯇꯧꯕꯒꯤ ꯀꯔꯤ ꯑꯖꯔ ꯃꯍꯩ ꯐꯪꯒꯅꯤ?" ꯔꯁꯨꯂꯦ ꯑꯀ꯭ꯔꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ ꯃꯗꯨꯗꯤ ꯀꯨꯔꯕꯥꯅꯤ ꯇꯧꯔꯤꯕ ꯁꯥ ꯑꯗꯨꯒꯤ ꯃꯇꯨ ꯈꯨꯗꯤꯡꯃꯛꯀꯤ ꯃꯍꯨꯠꯇ ꯅꯦꯛꯀꯤ ꯑꯃꯃꯝ ꯄꯤꯕꯤꯒꯅꯤ꯫ ꯑꯃꯨꯛ ꯁꯍꯥꯕꯥ ꯃꯈꯩꯅ ꯍꯪꯂꯝꯃꯤ, "ꯌꯥ ꯔꯁꯨꯂꯜꯂꯥꯍ, ꯃꯇꯨ ꯃꯁꯤꯡ ꯌꯥꯝꯅ ꯍꯦꯟꯅ ꯄꯥꯟꯕ ꯖꯣꯝ ꯖꯣꯝ ꯃꯇꯨ ꯍꯧꯕ ꯁꯥꯁꯤꯡꯒꯤꯁꯨ ꯃꯗꯨꯃꯛ ꯅꯦꯛꯀꯤ ꯐꯪꯒꯗ꯭ꯔꯥ?" ꯈꯨꯝꯕꯤꯔꯛꯂꯝꯃꯤ, "ꯍꯣꯏ, ꯑꯗꯨꯒꯨꯝꯕ ꯁꯥꯁꯤꯡ ꯑꯗꯨꯒꯤꯁꯨ ꯃꯗꯨꯃꯛ ꯃꯇꯨ ꯈꯨꯗꯤꯡꯃꯛꯀꯤ ꯃꯍꯨꯠꯇ ꯅꯦꯛꯀꯤ ꯑꯃꯃꯝ ꯄꯤꯕꯤꯒꯅꯤ꯫" ꯍꯗꯤꯁ ꯑꯃꯗ ꯂꯥꯛꯏ, ꯍꯖꯔꯠ ꯍꯁꯟ ꯕꯤꯟ ꯑꯂꯤ ꯔꯖꯤꯌꯜꯂꯥꯍꯨ ꯑꯟꯍꯨꯅꯁꯨ ꯍꯗꯤꯁ ꯑꯃ ꯕꯌꯥꯟ ꯇꯧꯕꯤꯔꯤ, ꯃꯗꯨꯗꯤ ꯔꯁꯨꯂꯦ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯊꯃꯣꯏꯅ ꯌꯥꯝꯅ ꯄꯥꯝꯖꯅ, ꯍꯔꯥꯎꯖꯅ ꯁꯋꯥꯕ ꯐꯪꯒꯅꯤ ꯍꯥꯏꯕꯒꯤ ꯊꯥꯖꯕꯒ ꯂꯣꯏꯅꯅ ꯀꯨꯔꯕꯥꯅꯤ ꯇꯧꯔꯕꯗꯤ, ꯃꯍꯥꯛꯀꯤ ꯀꯨꯔꯕꯥꯅꯤ ꯑꯗꯨꯅ ꯃꯍꯥꯛ ꯑꯃꯗꯤ ꯗꯣꯖꯈꯀꯤ ꯃꯔꯛꯇ ꯄꯔꯗꯥ ꯑꯣꯏꯔꯨꯒꯅꯤ꯫ ꯑꯗꯨꯒ ꯀꯨꯔꯕꯥꯅꯤ ꯇꯧꯒꯗꯧꯔꯤꯕ ꯁꯥ ꯑꯗꯨ ꯑꯅꯣꯏꯕ, ꯐꯖꯕ, ꯑꯐꯕ, ꯑꯇꯥꯡꯕ ꯑꯣꯏꯍꯜꯂꯨ ꯍꯥꯏꯅꯁꯨ ꯍꯗꯤꯁꯇ ꯍꯥꯏꯕꯤꯔꯤ꯫ ꯍꯖꯔꯠ ꯑꯃꯔ ꯕꯤꯟ ꯑꯕ꯭ꯕꯥꯁ ꯔꯖꯤꯌꯜꯂꯥꯍꯨ ꯑꯟꯍꯨꯗꯒꯤ ꯔꯤꯋꯥꯌꯠꯅꯤ, ꯃꯗꯨꯗꯤ ꯈ꯭ꯋꯥꯏꯗꯒꯤ ꯍꯦꯟꯅ ꯑꯐꯕ ꯀꯨꯔꯕꯥꯅꯤꯗꯤ ꯃꯃꯜ ꯇꯥꯡꯕ, ꯑꯐꯕ, ꯐꯖꯕ, ꯑꯅꯣꯏꯕ, ꯇꯦꯛ ꯇꯦꯛ ꯂꯥꯎꯕ ꯁꯥꯅ ꯇꯧꯔꯤꯕ ꯀꯨꯔꯕꯥꯅꯤ ꯑꯗꯨꯅꯤ꯫ ꯑꯁꯤꯇ ꯅꯠꯇꯅ ꯀꯨꯔꯕꯥꯅꯤꯒꯤ ꯑꯃꯜ ꯑꯁꯤ ꯏꯕꯥꯗꯠꯅꯤ ꯑꯃꯁꯨꯡ ꯏꯁꯂꯥꯝꯅꯤ ꯍꯥꯏꯅ ꯇꯥꯛꯅꯕꯒꯤ ꯈꯨꯗꯝꯁꯤꯡꯒꯤ ꯃꯅꯨꯡꯗꯒꯤ ꯈꯨꯗꯝ ꯑꯣꯏꯕ ꯊꯕꯛ ꯑꯃꯅꯤ꯫ ꯏꯁꯂꯥꯝꯒꯤ ꯃꯃꯥꯡꯒꯤ ꯃꯇꯝꯒꯤ ꯖꯥꯍꯤꯂꯤꯌꯠꯀꯤ ꯃꯇꯝꯗ ꯐꯥꯎꯕꯁꯨ ꯀꯨꯔꯕꯥꯅꯤ ꯑꯁꯤ ꯏꯕꯥꯗꯠꯅꯤ ꯈꯟꯅꯔꯝꯃꯤ꯫ ꯇꯧꯕꯇꯕꯨ ꯃꯈꯣꯏꯗꯤ ꯚꯨꯠꯀꯤ ꯃꯤꯡꯗ ꯀꯨꯔꯕꯥꯅꯤ ꯇꯧꯔꯝꯃꯤ꯫ ꯍꯧꯖꯤꯛꯁꯨ ꯑꯇꯣꯞꯄ ꯙꯔꯃꯁꯤꯡꯗ ꯆꯠꯅꯕꯤ ꯑꯣꯏꯅ ꯀꯨꯔꯕꯥꯅꯤ ꯑꯁꯤ ꯇꯧꯅꯔꯤ꯫ ꯈꯨꯗꯝ ꯑꯣꯏꯅ, ꯃꯨꯁ꯭ꯔꯤꯛꯁꯤꯡꯅ ꯚꯨꯠꯀꯤ ꯃꯤꯡꯗ ꯀꯨꯔꯕꯥꯅꯤ ꯇꯧꯔꯤ꯫ ꯈ꯭ꯔꯤꯁꯇꯤꯌꯥꯟꯁꯤꯡꯅ ꯏꯁꯥꯒꯤ ꯃꯤꯡꯗ ꯀꯨꯔꯕꯥꯅꯤ ꯇꯧꯔꯤ, ꯑꯗꯨꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯁꯨ ꯍꯤꯖꯔꯠꯀꯤ ꯃꯇꯨꯡꯗꯒꯤ ꯃꯗꯤꯅꯥꯗ ꯆꯍꯤ ꯈꯨꯗꯤꯡꯒꯤ ꯃꯧꯠ ꯐꯥꯎꯕ ꯑꯗꯨꯃꯛ ꯀꯨꯔꯕꯥꯅꯤ ꯇꯠꯇꯅ ꯇꯧꯕꯤꯈꯤꯔꯝꯃꯤ꯫ ꯋꯥꯐꯝꯁꯤꯡ ꯑꯁꯤꯗꯒꯤ ꯈꯪꯕ ꯉꯝꯂꯦ ꯃꯗꯨꯗꯤ ꯀꯨꯔꯕꯥꯅꯤ ꯏꯁꯂꯥꯝꯒꯤ ꯌꯥꯝꯅ ꯃꯔꯨ ꯑꯣꯏꯕ ꯑꯃꯗꯤ ꯃꯇꯤꯛ ꯃꯒꯨꯟ ꯂꯩꯕ ꯇꯉꯥꯏ ꯐꯗꯕ ꯋꯥꯖꯤꯕ ꯑꯣꯏꯕ ꯑꯃꯜ ꯑꯃꯅꯤ ꯍꯥꯏꯕꯁꯤ꯫ ꯃꯁꯤꯃꯛꯅ ꯉꯝꯅ ꯉꯝꯅ ꯀꯨꯔꯕꯥꯅꯤ ꯇꯧꯗ꯭ꯔꯤꯕ ꯃꯤꯑꯣꯏꯁꯤꯡꯒꯤ ꯃꯊꯛꯇ ꯑꯀꯟꯕ ꯃꯑꯣꯡꯗ ꯀꯤꯍꯟꯕꯤꯔꯝꯂꯕꯅꯤ ꯍꯥꯏꯕꯗꯤ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯄꯥꯎꯗꯝꯂꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯑꯗꯨꯒꯨꯝꯂꯕ ꯃꯤꯑꯣꯏꯁꯤꯡ ꯀꯨꯔꯕꯥꯅꯤ ꯇꯧꯕꯒꯤ ꯄꯥꯡꯒꯜ ꯂꯩꯅ ꯂꯩꯅ ꯀꯨꯔꯕꯥꯅꯤ ꯇꯧꯗ꯭ꯔꯤꯕꯁꯤꯡ ꯑꯗꯨ ꯑꯩꯒꯤ ꯏꯗꯤꯒꯥꯗ ꯂꯥꯛꯄꯤꯒꯅꯨ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯋꯥꯐꯝ ꯑꯁꯤꯗꯒꯤ ꯑꯃꯁꯨꯡ ꯋꯥꯐꯝ ꯄꯨꯝꯅꯃꯛ ꯑꯁꯤꯗ ꯈꯟꯊꯔꯨꯕꯗꯒꯤ ꯈꯪꯕ ꯉꯝꯂꯦ ꯍꯥꯏꯕꯗꯤ ꯀꯨꯔꯕꯥꯅꯤꯒꯤ ꯁꯔꯇꯁꯤꯡ ꯐꯪꯂꯕ ꯃꯨꯁꯜꯃꯥꯟ ꯅꯨꯄꯥ ꯅꯨꯄꯤ ꯈꯨꯗꯤꯡꯃꯛꯀꯤ ꯃꯊꯛꯇ ꯀꯨꯔꯕꯥꯅꯤ ꯋꯥꯖꯤꯕꯅꯤ ꯍꯥꯏꯕꯁꯤ꯫ ꯅꯥꯀꯜ ꯑꯃꯔꯣꯝꯗ, ꯀꯨꯔꯕꯥꯅꯤꯒꯤ ꯅꯨꯃꯤꯠꯁꯤꯡ ꯑꯁꯤꯗ ꯑꯇꯩ ꯏꯕꯥꯗꯠꯁꯤꯡ, ꯑꯃꯜꯁꯤꯡ ꯇꯧꯕꯗꯒꯤ ꯀꯨꯔꯕꯥꯅꯤ ꯇꯧꯕꯒꯤ ꯑꯃꯜ ꯑꯁꯤꯕꯨ ꯑꯜꯂꯥꯍ ꯇꯥꯂꯥꯅ ꯈ꯭ꯋꯥꯏꯗꯒꯤ ꯍꯦꯟꯅ ꯄꯥꯝꯃꯤ, ꯅꯨꯡꯁꯤ꯫ ꯃꯑꯣꯡ ꯑꯃꯗꯤ ꯍꯖꯔꯠ ꯑꯥꯏꯁꯥ ꯔꯖꯤꯌꯜꯂꯥꯍꯨ ꯑꯟꯍꯥꯅ ꯔꯤꯋꯥꯌꯠ ꯇꯧꯔꯤ ꯃꯗꯨꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯨꯔꯕꯥꯅꯤꯒꯤ ꯅꯨꯃꯤꯠꯇ ꯑꯜꯂꯥꯍ ꯇꯥꯂꯥꯅ ꯀꯨꯔꯕꯥꯅꯤ ꯇꯧꯕꯗꯒꯤ ꯍꯦꯟꯅ ꯄꯥꯝꯕ ꯅꯨꯡꯁꯤꯕ ꯑꯇꯣꯞꯄ ꯑꯃꯜ ꯑꯃ ꯐꯥꯎꯕ ꯂꯩꯇꯦ꯫ ꯑꯃꯁꯨꯡ ꯍꯌꯦꯡ ꯀꯌꯥꯃꯠꯀꯤ ꯅꯨꯃꯤꯠꯇ ꯀꯨꯔꯕꯥꯅꯤꯒꯤ ꯁꯥꯁꯤꯡ ꯑꯁꯤ ꯃꯁꯥꯒꯤ ꯃꯆꯤ, ꯃꯇꯨ, ꯃꯈꯣꯡ, ꯈꯨꯖꯤꯟ ꯄꯥꯜꯂꯒ ꯍꯤꯡꯒꯠꯂꯒ ꯂꯥꯛꯀꯅꯤ ꯑꯃꯗꯤ ꯀꯨꯔꯕꯥꯅꯤꯒꯤ ꯏꯅ ꯖꯃꯤꯟꯗ ꯂꯩꯃꯥꯏꯗ ꯇꯥꯔꯛꯇ꯭ꯔꯤꯉꯩꯗ ꯑꯜꯂꯥꯍ ꯇꯥꯂꯥꯅ ꯕꯟꯗꯥꯕꯨ ꯌꯥꯕꯤ, ꯀꯕꯨꯜ ꯇꯧꯕꯤ꯫ ꯑꯗꯨꯅ ꯈꯨꯗꯥꯒꯤ ꯕꯟꯗꯥꯁꯤꯡ, ꯅꯈꯣꯏ ꯄꯨꯝꯅꯃꯛ ꯊꯃꯣꯏꯅ ꯍꯔꯥꯎ ꯍꯔꯥꯎꯅ ꯀꯨꯔꯕꯥꯅꯤ ꯇꯧ꯫ ꯃꯔꯝ ꯑꯁꯤꯅ ꯑꯩꯈꯣꯏ ꯂꯣꯏꯅꯃꯛ ꯁꯣꯏꯗꯅ ꯀꯨꯔꯕꯥꯅꯤ ꯇꯧꯅꯕ ꯋꯥꯈꯜ ꯊꯝꯃꯤꯟꯅꯁꯤ, ꯏꯟꯁꯥ ꯑꯜꯂꯥꯍ꯫ ꯑꯜꯂꯥꯍ ꯇꯥꯂꯥꯅ ꯍꯥꯏꯖꯈ꯭ꯔꯤꯕ ꯋꯥꯐꯝ ꯈꯔ ꯑꯁꯤꯗ ꯑꯩꯈꯣꯏ ꯈꯨꯗꯤꯡꯃꯛꯄꯨ ꯑꯃꯜ ꯇꯧꯕ ꯉꯝꯕꯒꯤ ꯄꯥꯡꯒꯜ ꯊꯧꯅꯥ ꯑꯗꯨ ꯄꯤꯅꯕꯤꯕ ꯑꯣꯏꯁꯅꯨ꯫